ꯍꯥꯏ ꯃꯌꯥꯝ, ꯍꯧꯖꯤꯛ ꯂꯥꯟ ꯂꯩꯕꯅꯤꯅ ꯃꯅꯤꯄꯨꯔꯗ ꯑꯗꯨꯝ ꯃꯌꯥꯝꯁꯦ ꯂꯣꯏ ꯋꯥꯅꯔꯦ, ꯀꯩ ꯍꯥꯏꯗꯣꯏꯅꯣ ꯈꯪꯗ꯭ꯔꯦ꯫ ꯑꯗꯣ ꯍꯧꯖꯤꯛ ꯀꯩꯅꯣꯒꯤ ꯑꯦꯚꯤꯌꯦꯁꯟ ꯂꯥꯏꯟꯗ ꯆꯪꯅꯤꯡꯕ ꯃꯌꯥꯝ ꯑꯃ ꯂꯩ꯫ ꯏꯃꯥꯟꯅꯕꯤ ꯏꯃꯥꯟꯅꯕ ꯑꯗꯨꯝ ꯍꯪꯉꯛꯑꯦ ꯑꯩꯉꯣꯟꯗ, "ꯀꯃꯥꯏꯅ ꯇꯧꯕꯅꯣ ꯑꯝꯇ ꯍꯥꯏꯌꯣ" ꯍꯥꯏꯗꯅ ꯍꯪꯉꯛꯑꯦ꯫ ꯑꯗꯣ ꯆꯪꯕꯨ ꯆꯪꯅꯤꯡꯉꯗꯤ ꯑꯗꯨꯝ ꯀꯩꯅꯣꯗ, ꯑꯅꯛꯄꯗ ꯏꯟꯇꯔꯚ꯭ꯌꯨ ꯀꯧꯋꯦ꯫ ꯃꯅꯤꯄꯨꯔꯗꯗꯤ ꯂꯥꯟ ꯂꯩꯕꯗꯒꯤ ꯏꯟꯇꯔꯚ꯭ꯌꯨ ꯀꯧꯈꯤꯗꯔꯦꯀꯣ, ꯃꯦꯗꯒꯤ ꯏꯟꯇꯔꯚ꯭ꯌꯨ ꯂꯥꯛꯈꯤꯗꯔꯦ꯫ ꯑꯗꯣ ꯑꯅꯛꯄꯗ ꯁꯤꯂꯣꯡꯗ, ꯒꯨꯍꯥꯇꯤꯗ ꯀꯧꯕꯁꯤꯗ ꯑꯗꯨꯝ ꯂꯥꯛꯄꯤꯗ꯭ꯔꯗꯤ ꯂꯥꯛꯄꯤꯔꯣ, ꯁꯤꯗ ꯂꯥꯛꯄꯤꯔꯒ ꯑꯗꯨꯝ ꯀꯩꯅꯣ ꯇꯧꯕꯤꯌꯣ, ꯏꯟꯇꯔꯚ꯭ꯌꯨ ꯌꯥꯎꯕꯤꯌꯣ꯫ ꯑꯗꯣ ꯏꯟꯇꯔꯚ꯭ꯌꯨ ꯌꯥꯎꯕ ꯃꯇꯝꯗ ꯌꯥꯝ ꯂꯨꯕ ꯀꯣꯏꯁꯟ ꯍꯪꯉꯛꯀꯗꯕ ꯅꯠꯇꯦꯕ꯫ ꯌꯥꯝ ꯂꯥꯏꯕ ꯉꯥꯛꯇ ꯍꯪꯉꯛꯀꯅꯤ, ꯌꯥꯝ ꯂꯨꯁꯟꯅ ꯈꯟꯒꯅꯣ꯫ "ꯑꯩꯗꯤ ꯇ꯭ꯔꯦꯅꯤꯡ ꯆꯠꯇꯦ, ꯑꯩꯗꯤ ꯀꯩꯝ ꯇꯧꯗꯦ" ꯍꯥꯏꯕ ꯀꯩꯝ ꯈꯟꯕꯤꯒꯅꯣ꯫ ꯑꯗꯨꯝ ꯅꯪꯅ ꯍꯤꯟꯗꯤ, ꯏꯪꯂꯤꯁ ꯈꯔ ꯑꯗꯨꯝ ꯍꯩꯔꯗꯤ ꯑꯗꯨꯝ ꯌꯥꯔꯕꯅꯦ ꯏꯟꯇꯔꯚ꯭ꯌꯨ꯫ ꯑꯗꯣ ꯈꯤꯇꯪꯗꯤ, ꯍꯥꯏꯗꯤ, ꯏꯟꯇꯔꯚ꯭ꯌꯨ ꯆꯠꯀꯅꯤ ꯍꯥꯏꯕ ꯃꯤꯡꯁꯦꯜꯗ ꯈꯔ ꯄ꯭ꯔꯦꯛꯇꯤꯁ ꯇꯧꯕꯤꯌꯣꯕꯀꯣ꯫ ꯑꯩꯁꯦ ꯁꯨꯃꯥꯏꯅ ꯋꯥ ꯉꯥꯡꯕꯁꯦ ꯀꯟꯐꯤꯗꯦꯟ ꯑꯣꯏꯅ, ꯃꯣꯏꯅ ꯋꯥ ꯉꯥꯡꯕꯁꯦ ꯅꯪ ꯏꯪꯂꯤꯁ ꯕ꯭ꯔꯦꯡ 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 ꯉꯥꯡꯉꯒ ꯍꯦꯛꯇ ꯈꯜꯂꯛꯀꯗꯕ ꯅꯠꯇꯦꯕ꯫ ꯅꯪ, ꯃꯣꯏꯅ ꯌꯦꯡꯉꯛꯇꯣꯏꯅꯦꯕ ꯅꯪꯁꯦ, ꯈꯪꯕ꯭ꯔꯥ? ꯅꯪ ꯀꯟꯐꯤꯗꯦꯟ ꯑꯣꯏꯅ ꯑꯗꯨꯝ ꯋꯥ ꯉꯥꯡꯉꯣ꯫ ꯅꯪꯅ ꯉꯥꯡꯉꯤꯕ ꯄꯣꯠꯇꯨꯗ ꯑꯗꯨꯝ ꯉꯥꯡꯉꯣ꯫ ꯅꯪ ꯍꯦꯛꯇ ꯁ꯭ꯇꯥꯏꯂꯤꯁ ꯑꯣꯏꯔ ꯉꯥꯡꯕ ꯑꯗꯨ ꯀꯩꯝꯇ ꯑꯗꯨꯝ ꯃꯔꯤ ꯂꯩꯅꯗꯦꯀꯣ, ꯅꯪ ꯃꯌꯥꯝ ꯍꯩꯔꯁꯨ꯫ ꯑꯗꯣ ꯑꯗꯨꯝ ꯌꯥꯝ ꯍꯩꯇ꯭ꯔꯁꯨ ꯈꯔ ꯑꯗꯨꯝ ꯃꯥꯅ ꯀꯩꯅꯣ ꯇꯧꯔꯤꯕ ꯄꯣꯠꯇꯨꯗꯅꯦ ꯑꯗꯨꯝ ꯅꯪ ꯐꯖꯅ ꯉꯥꯡꯉꯣ꯫ ꯑꯗꯨꯗ ꯀꯩꯁꯨꯝ ꯑꯔꯨꯕ ꯍꯪꯉꯛꯀꯗꯕ ꯅꯠꯇꯦ꯫ ꯅꯪꯅ ꯆꯠꯂꯤꯕ ꯑꯦꯌꯥꯔꯂꯥꯏꯟꯗꯨꯒꯤ ꯈꯔ ꯈꯪꯂꯗꯤ ꯑꯗꯨꯝ ꯌꯥꯔꯦ꯫ ꯌꯥꯝꯅ ꯃꯣꯏꯅ ꯌꯦꯡꯉꯛꯇꯣꯏꯁꯦ ꯄꯨꯔꯥ ꯀꯩꯅꯣꯒꯤ ꯑꯗꯨꯃꯥꯏꯅ ꯌꯦꯡꯉꯛꯀꯗꯕ ꯅꯠꯇꯦ, ꯈꯔꯕꯨ ꯍꯩꯔꯗꯤ ꯑꯗꯨꯝ ꯌꯥꯔꯦꯕ꯫ ꯑꯗꯣ ꯏꯟꯇꯔꯚ꯭ꯌꯨꯗꯤ ꯑꯗꯨꯝ ꯂꯦꯞꯇꯅ ꯀꯧꯋꯦ꯫ ꯏꯟꯇꯔꯚ꯭ꯌꯨꯒꯤ ꯅꯨꯃꯤꯠꯇꯨꯗ ꯄꯨꯒꯗꯕ ꯀꯩꯅꯣꯗꯨꯗꯤ, ꯗꯣꯀꯨꯃꯦꯟꯁꯤꯡꯗꯨꯗꯤ ꯀꯩꯅꯣ, ꯄꯥꯁꯄꯣꯔꯠꯇꯣ ꯀꯝꯄꯜꯁꯔꯤ ꯑꯣꯏꯔꯦ꯫ ꯄꯥꯁꯄꯣꯔꯠ ꯄꯨꯕꯤꯔꯣ, ꯐꯣꯇꯣ ID ꯄꯨꯕꯤꯔꯣ, 10, 12 ꯄꯨꯕꯤꯔꯣ, ꯑꯗꯣ ꯒ꯭ꯔꯦꯖꯨꯑꯦꯁꯟ ꯑꯣꯏꯔꯗꯤ ꯒ꯭ꯔꯦꯖꯨꯑꯦꯁꯟꯒꯤ ꯄꯨꯕꯤꯔꯣꯀꯣ꯫ ꯀ꯭ꯔꯨꯒꯤ ꯑꯣꯏꯔꯒ, ꯀ꯭ꯔꯨꯒꯤ ꯑꯣꯏꯔꯁꯨ ꯍꯣꯏ, ꯒ꯭ꯔꯦꯖꯨꯑꯦꯁꯟ ꯐꯥꯎꯒꯤ ꯑꯗꯨꯝ ꯄꯨꯕꯤꯔꯣꯀꯣ꯫ ꯑꯗꯣ ꯒ꯭ꯔꯥꯎꯟ ꯂꯧꯕꯗꯤ 12 ꯐꯥꯎꯇ ꯂꯧꯗꯦ, ꯒ꯭ꯔꯦꯖꯨꯑꯦꯁꯟ ꯂꯣꯏꯕꯅ ꯍꯦꯟꯅ ꯐꯩꯌꯦ꯫ ꯂꯧꯗꯕꯗꯤ ꯅꯠꯇꯦꯕꯀꯣ, ꯂꯧꯋꯦꯕꯀꯣ꯫ ꯑꯗꯣ ꯁꯦꯀ꯭ꯌꯨꯔꯤꯇꯤ ꯍꯥꯏꯔꯒ ꯑꯃꯨꯛ ꯇꯣꯉꯥꯟꯅ ꯀꯩꯅꯣ ꯂꯩꯔꯦ, ꯑꯗꯨꯒꯤ ꯑꯃꯨꯛ ꯚꯤꯗꯤꯑꯣ ꯁꯦꯝꯖꯔꯛꯀꯦ꯫ ꯒ꯭ꯔꯥꯎꯟꯒꯤ ꯂꯧꯕ ꯃꯇꯝꯗ ꯒ꯭ꯔꯦꯖꯨꯑꯦꯁꯟ ꯂꯣꯏꯕꯅ ꯍꯦꯟꯅ ꯐꯩ꯫ ꯑꯗꯣ ꯃꯌꯥꯝ ꯀꯩꯅꯣ ꯇꯧꯕꯤꯌꯣ, ꯇ꯭ꯔꯥꯏ ꯇꯧꯕꯤꯌꯣ꯫ ꯑꯅꯛ ꯑꯅꯛꯄꯗ ꯑꯗꯨꯝ ꯀꯧꯕ ꯃꯇꯝꯗ ꯆꯠꯄꯤꯌꯣ꯫ ꯇ꯭ꯔꯥꯏꯕꯨ ꯇꯧꯒꯦ ꯈꯜꯂꯗꯤ ꯑꯗꯨꯝ ꯑꯩ ꯊꯥ ꯑꯃ ꯑꯅꯤ ꯌꯦꯡꯊꯣꯛꯑꯀꯥꯟꯗ ꯆꯠꯂꯒ ꯃꯐꯝ ꯑꯃꯗ ꯂꯩꯔꯀꯥꯟꯗ ꯑꯗꯨꯗ ꯑꯗꯨꯒꯤ ꯁ꯭ꯇꯦꯠꯇꯨꯗ ꯂꯥꯛꯄ ꯄꯣꯠꯇꯣ ꯌꯥꯎꯋꯣ꯫ ꯑꯁꯨꯃꯥꯏꯅ ꯍꯥꯏꯅꯤꯡꯉꯦ ꯃꯌꯥꯝ, ꯃꯥꯏ ꯄꯥꯛꯄꯁꯨ ꯑꯣꯏꯁꯅꯣ꯫ ꯑꯩ ꯂꯥꯟꯁꯤꯗꯁꯨ ꯈꯪꯗ꯭ꯔꯦ ꯀꯃꯥꯏ ꯍꯥꯏꯗꯣꯏꯅꯣ꯫ ꯕꯥꯏ꯫